ꯈꯧꯄꯨꯝꯗ ꯏꯆꯥꯎ ꯊꯣꯛꯂꯦ, ꯇꯣꯡꯖꯩ ꯃꯔꯤꯜꯗ ꯂꯦꯟꯁ꯭ꯂꯥꯏꯗ ꯊꯣꯛꯂꯦ, ꯆꯨꯔꯆꯥꯟꯄꯨꯔꯗ ꯆꯤꯡ ꯅꯤꯡꯈꯥꯏꯕꯗ ꯑꯃ ꯂꯩꯈꯤꯗ꯭ꯔꯦ꯫ ꯅꯣꯅꯦ ꯗꯤꯁꯇ꯭ꯔꯤꯛꯇ ꯉꯔꯥꯡ ꯅꯨꯃꯤꯗꯥꯡꯗꯒꯤ ꯅꯣꯡ ꯂꯦꯞꯇꯅ ꯆꯨꯕꯅ ꯃꯔꯝ ꯑꯣꯏꯔꯒ ꯈꯧꯄꯨꯝ ꯑꯦꯔꯤꯌꯥꯗ ꯏꯆꯥꯎ ꯊꯣꯛꯂꯦ꯫ ꯌꯨꯝ ꯑꯃꯗꯤ ꯂꯧꯐꯝ ꯀꯌꯥ ꯏꯁꯤꯡ ꯊꯨꯝꯖꯤꯟꯈ꯭ꯔꯦ꯫ ꯌꯨꯝꯗ ꯂꯣꯏꯕ ꯁꯥ ꯁꯟ ꯌꯥꯎꯅ ꯏꯆꯥꯎꯅ ꯑꯃꯥꯡ ꯑꯇꯥ ꯊꯣꯛꯂꯦ ꯍꯥꯏꯔꯤ꯫ ꯅꯥꯀꯜ ꯑꯃꯔꯣꯝꯗ ꯉꯔꯥꯡ ꯑꯍꯤꯡ ꯑꯃꯗꯤ ꯉꯁꯤ ꯑꯍꯤꯡ ꯑꯉꯟꯕꯗ ꯆꯨꯈꯤꯕ ꯅꯣꯡꯅ ꯃꯔꯝ ꯑꯣꯏꯔꯒ ꯇꯣꯡꯖꯩ ꯃꯔꯤꯜ ꯍꯥꯏꯅꯁꯨ ꯈꯪꯅꯕ ꯑꯣꯜ ꯀꯁꯥꯔ ꯔꯣꯗꯀꯤ ꯃꯐꯝ ꯈꯔꯗ ꯂꯦꯟꯁ꯭ꯂꯥꯏꯗ ꯊꯣꯛꯇꯨꯅ ꯂꯝꯕꯤ ꯐꯥꯎꯅꯕ ꯌꯥꯈꯤꯗ꯭ꯔꯦ ꯍꯥꯏꯔꯤ꯫ ꯑꯃꯔꯣꯝꯗ ꯅꯣꯅꯦ ꯗꯤꯁꯇ꯭ꯔꯤꯛꯇ ꯅꯣꯡ ꯂꯦꯞꯇꯅ ꯆꯨꯕꯗꯒꯤ ꯗꯤꯁꯇ꯭ꯔꯤꯛ ꯑꯁꯤ ꯐꯥꯎꯗꯨꯅ ꯆꯠꯂꯤꯕ ꯏꯝꯐꯥꯜ ꯖꯤꯔꯤꯕꯥꯝ ꯂꯝꯕꯤ ꯈꯔꯗ ꯂꯦꯟꯁ꯭ꯂꯥꯏꯗ ꯊꯣꯛꯄꯗꯒꯤ ꯆꯥꯎꯅ ꯑꯋꯥꯕ ꯃꯥꯌꯣꯛꯅꯔꯤ꯫ ꯅꯥꯀꯜ ꯑꯃꯔꯣꯝ ꯆꯨꯔꯆꯥꯟꯄꯨꯔ ꯗꯤꯁꯇ꯭ꯔꯤꯛꯇ ꯅꯣꯡ ꯀꯟꯅ ꯆꯨꯕꯗꯒꯤ ꯆꯤꯡ ꯅꯤꯡꯈꯥꯏꯔꯛꯄꯗ ꯃꯤꯑꯣꯏ ꯑꯃ ꯂꯩꯈꯤꯗ꯭ꯔꯦ ꯍꯥꯏꯔꯤ꯫ ꯊꯧꯗꯣꯛ ꯑꯁꯤ ꯉꯁꯤ ꯑꯌꯨꯛ ꯊꯣꯛꯈꯤꯕꯅꯤ꯫ ꯂꯩꯈꯤꯗ꯭ꯔꯕ ꯃꯤꯑꯣꯏ ꯑꯗꯨꯗꯤ ꯁꯥꯃꯤꯟꯊꯥꯡ, ꯆꯍꯤ 25, ꯑꯄꯣꯛꯄ ꯄꯥꯎꯒꯤꯟ, ꯍꯦꯡꯂꯦꯞ ꯁꯕ ꯗꯤꯕꯤꯖꯟꯒꯤ ꯃꯅꯨꯡ ꯆꯟꯕ ꯑꯣꯜ ꯐꯥꯏꯁ ꯚꯤꯂꯦꯖꯇꯒꯤꯅꯤ ꯍꯥꯏꯔꯤ꯫ ꯂꯩꯈꯤꯗ꯭ꯔꯕ ꯃꯤꯑꯣꯏ ꯑꯁꯤ ꯃꯍꯥꯛꯀꯤ ꯑꯄꯣꯛꯄꯒ ꯂꯣꯏꯅꯅ ꯃꯈꯣꯏꯒꯤ ꯐꯥꯔꯝꯗ ꯂꯩꯕ ꯂꯧꯇꯥꯡ ꯁꯪ ꯑꯃꯗ ꯑꯍꯤꯡ ꯌꯦꯔꯛꯇꯨꯅ ꯂꯩꯈꯤꯕꯅꯤ꯫ ꯑꯗꯨꯕꯨ ꯉꯁꯤ ꯅꯣꯡꯉꯥꯜꯂꯝꯗꯥꯏꯗ ꯆꯨꯔꯛꯈꯤꯕ ꯑꯀꯟꯕ ꯅꯣꯡꯅ ꯃꯔꯝ ꯑꯣꯏꯔꯒ ꯆꯤꯡ ꯅꯤꯡꯈꯥꯏꯕꯒꯤ ꯊꯧꯗꯣꯛꯇ ꯃꯄꯥ ꯃꯆꯥ ꯑꯅꯤꯃꯛ ꯆꯦꯟꯊꯈꯤꯕꯗ ꯑꯄꯣꯛꯄ ꯍꯤꯡꯍꯧꯔꯒ ꯃꯆꯥꯅꯨꯄꯥ ꯇꯨꯏꯂꯥ ꯇꯨꯔꯦꯜ ꯇꯥꯁꯤꯟꯈꯤꯕꯗꯒꯤ ꯂꯩꯈꯤꯗꯕꯅꯤ ꯍꯥꯏꯔꯤ꯫ ꯊꯤꯕꯒꯤ ꯊꯕꯛ ꯆꯠꯊꯈꯤ꯫ ꯑꯗꯨꯝ ꯑꯣꯏꯅꯃꯛ ꯉꯁꯤ ꯅꯨꯃꯤꯠ ꯌꯨꯡꯕ ꯄꯨꯡ 12 ꯔꯣꯝ ꯇꯥꯕꯗ ꯁꯤꯅ ꯐꯪꯈꯤꯕꯅꯤ ꯍꯥꯏꯔꯤ꯫ ꯇꯦꯟꯇꯛꯅ ꯃꯔꯨꯑꯣꯏꯕ ꯄꯥꯎ ꯑꯃꯅ, ꯗ꯭ꯔꯒ ꯂꯂꯣꯟꯕ ꯑꯃ ARꯅ ꯐꯥꯔꯦ꯫ ꯍꯧꯈꯤꯕ ꯖꯨꯂꯥꯏ 14ꯗ ꯑꯁꯥꯝ ꯔꯥꯏꯐꯜꯁ ꯑꯃꯗꯤ ꯕꯣꯔꯗꯔ ꯁꯦꯀꯨꯔꯤꯇꯤ ꯐꯣꯔꯁꯀꯤ ꯀꯝꯕꯥꯏꯟ ꯇꯤꯝꯅ ꯗ꯭ꯔꯒ ꯂꯂꯣꯟꯕ ꯃꯤꯑꯣꯏ ꯑꯃ ꯇꯦꯡꯅꯧꯄꯥꯜ ꯗꯤꯁꯇ꯭ꯔꯤꯛꯀꯤ ꯃꯅꯨꯡ ꯆꯟꯅ ꯍꯣꯡꯀꯣꯡ ꯃꯥꯔꯀꯦꯠ ꯃꯣꯔꯦꯗꯒꯤ ꯐꯥꯔꯦ ꯍꯥꯏꯔꯤ꯫ ꯗ꯭ꯔꯒ ꯀꯣꯟꯅꯅ ꯐꯥꯔꯕ ꯃꯤꯑꯣꯏ ꯑꯁꯤꯒꯤ ꯃꯃꯤꯡ ꯗꯦꯕꯤꯗ ꯊꯥꯡꯈꯣꯂꯦꯟ ꯍꯥꯎꯀꯤꯞ ꯀꯧꯏ꯫ ꯍꯣꯡꯀꯣꯡ ꯃꯥꯔꯀꯦꯠ ꯃꯣꯔꯦꯗꯒꯤꯅꯤ ꯍꯥꯏꯔꯤ꯫ ꯐꯥꯔꯕ ꯃꯤꯑꯣꯏ ꯑꯁꯤ ꯅꯥꯔꯀꯣꯇꯤꯛꯁ ꯀꯟꯇ꯭ꯔꯣꯜ ꯕ꯭ꯌꯨꯔꯣ ꯄꯂꯦꯜꯒꯤ ꯀꯥꯡꯕꯨꯗ ꯈꯨꯠꯁꯤꯟꯅꯈ꯭ꯔꯦ ꯍꯥꯏꯔꯤ꯫ ꯁꯖꯤꯋꯥ ꯔꯤꯂꯤꯐ ꯀꯦꯝꯞꯇ ꯂꯩꯔꯤꯕ ꯗꯣꯂꯥꯏꯊꯥꯕꯤ ꯏꯀꯣ ꯌꯣꯡꯊꯨꯝꯒꯤ ꯏꯟꯃꯦꯠꯁꯤꯡꯅ ꯃꯁꯥꯒꯤ ꯌꯨꯝꯒꯤ ꯐꯤꯕꯝ ꯌꯦꯡꯁꯤꯟꯅꯅꯕ ꯍꯣꯠꯅꯕꯗ ꯁꯦꯀꯨꯔꯤꯇꯤꯅ ꯊꯤꯡꯕꯗꯒꯤ ꯃꯨꯛꯅꯈ꯭ꯔꯦ꯫ ꯈꯨꯟꯖꯥꯁꯤꯡꯗ ꯀꯔꯤꯒꯨꯝꯕ ꯃꯈꯜ ꯑꯃꯗꯒꯤ ꯑꯁꯣꯛ ꯑꯄꯟ ꯅꯪꯍꯟꯕ ꯌꯥꯔꯣꯏ, ꯂꯣꯀꯦꯁꯣꯔ꯫ ꯏꯝꯐꯥꯜ ꯏꯁ ꯗꯤꯁꯇ꯭ꯔꯤꯛꯀꯤ ꯃꯅꯨꯡ ꯆꯟꯅ ꯁꯖꯤꯋꯥꯗ ꯍꯥꯡꯂꯤꯕ ꯔꯤꯂꯤꯐ ꯀꯦꯝꯞ ꯌꯥꯎꯅ ꯇꯣꯉꯥꯟ ꯇꯣꯉꯥꯟꯕ ꯃꯐꯝꯁꯤꯡꯗ ꯂꯥꯟꯖꯦꯟꯅꯗꯨꯅ ꯂꯩꯔꯤꯕ ꯗꯣꯂꯥꯏꯊꯥꯕꯤ ꯏꯀꯣ ꯌꯦꯡꯈꯣꯡꯒꯤ ꯈꯨꯟꯖꯥꯁꯤꯡꯅ ꯃꯈꯣꯏ ꯃꯈꯣꯏꯒꯤ ꯈꯨꯜꯗ ꯆꯪꯗꯨꯅ ꯐꯤꯕꯝ ꯌꯦꯡꯂꯨꯅꯕ ꯍꯣꯠꯅꯕꯗ ꯁꯦꯀꯨꯔꯤꯇꯤ ꯐꯣꯔꯁꯅ ꯂꯝꯕꯤꯗ ꯊꯠꯇꯨꯅ ꯆꯪꯍꯟꯈꯤꯗ꯭ꯔꯦ꯫ ꯂꯣꯏꯅꯅ ꯗꯣꯂꯥꯏꯊꯥꯕꯤ ꯌꯥꯎꯅ ꯑꯀꯟꯕ ꯈꯨꯜꯁꯤꯡꯒꯤ ꯈꯨꯟꯖꯥꯁꯤꯡꯅ ꯃꯈꯣꯏꯒꯤ ꯈꯨꯜꯁꯤꯡꯗ ꯆꯪꯗꯨꯅ ꯐꯤꯕꯝ ꯌꯦꯡꯁꯤꯟꯅꯅꯕ ꯍꯣꯠꯅꯈꯤꯕ ꯑꯁꯤꯗ ꯈꯨꯟꯖꯥꯁꯤꯡꯅ ꯀꯔꯤꯒꯨꯝꯕ ꯃꯈꯜ ꯑꯃꯗꯒꯤ ꯑꯁꯣꯛ ꯑꯄꯟ ꯅꯪꯍꯟꯕ ꯌꯥꯔꯣꯏ ꯍꯥꯏꯅ ꯈꯨꯟꯗ꯭ꯔꯥꯛꯄꯝ ACꯒꯤ MLA ꯊꯣꯛꯆꯣꯝ ꯂꯣꯀꯦꯁꯣꯔꯅ ꯐꯣꯡꯗꯣꯛꯈ꯭ꯔꯦ ꯍꯥꯏꯔꯤ꯫ ꯑꯍꯥꯟꯕꯗ ꯃꯔꯨꯑꯣꯏꯕ ꯄꯥꯎ ꯑꯃꯅ, ꯁꯨꯒꯤ ꯀꯦꯝꯞ ꯁꯥꯕꯗ ꯅꯥꯒꯥꯁꯤꯡꯒꯤ ꯃꯊꯧ ꯅꯠꯇꯦ, ꯀꯨꯀꯤꯒꯤ ꯇꯦꯔꯤꯇꯣꯔꯤꯁꯤꯡꯗ ꯀꯦꯝꯞ ꯁꯥꯕꯒꯤ ꯍꯛ ꯂꯩ, ꯌꯪ ꯀꯨꯀꯤ꯫ ꯅꯥꯒꯥꯁꯤꯡꯒꯤ ꯄꯥꯔꯤ ꯄꯨꯔꯤꯒꯤ ꯑꯣꯏꯕ ꯂꯝꯁꯤꯡ ꯐꯥꯎꯗꯨꯅ ꯀꯨꯀꯤꯁꯤꯡꯅ ꯖꯔꯃꯟ ꯔꯣꯗ ꯑꯃꯁꯨꯡ ꯇꯥꯏꯒꯔ ꯔꯣꯗ ꯍꯥꯏꯅ ꯁꯦꯝꯖꯤꯟꯕꯒꯤ ꯃꯊꯛꯇ ꯁꯨꯒꯤ ꯀꯦꯝꯞ ꯀꯌꯥ ꯁꯥꯖꯤꯟꯅꯅꯕ ꯊꯧꯔꯥꯡ ꯇꯧꯔꯛꯂꯤꯕꯁꯤꯗ NSCN-IMꯅ ꯃꯤꯠꯌꯦꯡ ꯆꯪꯗꯨꯅ ꯃꯊꯧ ꯇꯥꯕ ꯊꯕꯛꯁꯤꯡ ꯄꯥꯏꯈꯠꯅꯕ ꯐꯨꯠꯍꯤꯜ ꯅꯥꯒꯥ ꯀꯣꯑꯣꯔꯗꯤꯅꯦꯁꯟ ꯀꯃꯤꯇꯤꯅ ꯐꯣꯡꯗꯣꯛꯈꯤꯕ ꯑꯗꯨꯕꯨ ꯌꯪ ꯀꯨꯀꯤꯒꯤ ꯃꯥꯏꯀꯩꯗꯒꯤ ꯌꯥꯝꯅ ꯀꯟꯅ ꯌꯥꯅꯤꯡꯗꯕ ꯐꯣꯡꯗꯣꯛꯇꯨꯅ ꯀꯨꯀꯤꯒꯤ ꯇꯦꯔꯤꯇꯣꯔꯤꯁꯤꯡꯗ ꯁꯨꯒꯤ ꯀꯦꯝꯞ ꯁꯥꯕꯗ ꯅꯥꯒꯥꯁꯤꯡꯅ ꯀꯃꯦꯟ ꯄꯤꯕ ꯑꯃꯁꯨꯡ ꯗꯤꯛꯇꯦꯠ ꯇꯧꯕ ꯃꯊꯧ ꯇꯥꯗꯦ꯫ ꯀꯨꯀꯤꯒꯤ ꯇꯦꯔꯤꯇꯣꯔꯤꯗ ꯀꯦꯝꯞ ꯁꯥꯕ ꯍꯥꯏꯕꯁꯤ ꯀꯨꯀꯤꯁꯤꯡꯒꯤ ꯔꯥꯏꯠꯅꯤ ꯍꯥꯏꯅ ꯌꯪ ꯀꯨꯀꯤꯅ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯃꯈꯥ ꯇꯥꯅ ꯍꯥꯏꯔꯤꯕꯅ, ꯆꯤꯡꯁꯤꯡ ꯑꯁꯤ ꯅꯥꯒꯥꯁꯤꯡꯒꯤ ꯑꯣꯔꯤꯖꯤꯅꯦꯜ ꯌꯨꯝ ꯅꯠꯇꯦ꯫ ꯅꯥꯒꯥꯁꯤꯡ ꯑꯁꯤ ꯃꯩꯇꯩ ꯏꯆꯤꯜ ꯏꯅꯥꯎꯁꯤꯡꯗꯒꯤ ꯈꯥꯏꯗꯣꯛꯈ꯭ꯔꯕ ꯃꯇꯨꯡꯗ ꯀꯨꯀꯤꯒꯤ ꯆꯤꯡꯁꯤꯡꯗ ꯃꯥꯏꯒ꯭ꯔꯦꯟ ꯇꯧꯔꯛꯄꯅꯤ꯫ ꯇ꯭ꯔꯥꯏꯕꯦꯜꯁꯤꯡꯒꯤ ꯃꯔꯛꯇ ꯑꯃꯅ ꯑꯃꯕꯨ ꯏꯀꯥꯏ ꯈꯨꯝꯅꯒꯗꯕꯅꯤ ꯍꯥꯏꯕꯁꯤ ꯅꯥꯒꯥꯁꯤꯡꯅ ꯈꯪꯒꯗꯕꯅꯤ꯫ ꯂꯤꯌꯥꯡꯃꯩꯁꯤꯡ ꯑꯁꯤ ꯑꯪꯒꯥꯃꯤꯁꯤꯡꯅ ꯇꯥꯟꯊꯣꯔꯛꯈꯤꯕꯅꯤ꯫ ꯃꯈꯣꯏꯁꯤꯡ ꯑꯁꯤ ꯀꯨꯀꯤꯁꯤꯡꯕꯨ ꯉꯥꯛ ꯁꯦꯟꯅꯕꯒꯤꯗꯃꯛꯇ ꯅꯠꯇꯦ ꯍꯥꯏꯕꯁꯤ ꯂꯤꯌꯥꯡꯃꯩꯁꯤꯡꯅ ꯀꯥꯎꯔꯣꯏꯗꯕꯅꯤ꯫ NSCN-IMꯒꯤ ꯃꯥꯏꯀꯩꯗꯒꯤ ꯃꯅꯤꯄꯨꯔꯗ ꯅꯥꯒꯥ ꯑꯦꯔꯤꯌꯥꯁꯤꯡꯗ ꯃꯈꯣꯏꯒꯤ ꯗꯦꯖꯤꯒꯅꯦꯇꯦꯗ ꯀꯦꯝꯞ ꯁꯥꯕ ꯑꯃꯁꯨꯡ ꯁꯤꯖꯐꯥꯌꯔ ꯑꯦꯛꯁꯇꯦꯟ ꯇꯧꯕ ꯄꯥꯝꯕꯒꯨꯝꯅ ꯀꯨꯀꯤꯁꯤꯡꯅꯁꯨ ꯃꯈꯣꯏꯒꯤ ꯑꯦꯔꯤꯌꯥꯗ ꯀꯦꯝꯞ ꯁꯥꯕꯒꯤ ꯍꯛ ꯑꯗꯨ ꯂꯩ꯫ ꯀꯨꯀꯤꯒꯤ ꯀꯦꯝꯞ ꯁꯥꯕꯗ ꯅꯥꯒꯥꯁꯤꯡꯅ ꯗꯤꯛꯇꯦꯠ ꯇꯧꯕ ꯑꯃꯁꯨꯡ ꯀꯃꯦꯟ ꯄꯤꯕ ꯃꯊꯧ ꯇꯥꯗꯦ꯫ ꯀꯅꯥꯒꯨꯝꯕ ꯑꯣꯔꯒꯅꯥꯏꯖꯦꯁꯟꯁꯤꯡ ꯍꯥꯏꯕꯗꯤ ꯐꯨꯠꯍꯤꯜ ꯅꯠꯇ꯭ꯔꯒꯅ ꯃꯣꯜꯍꯤꯜꯁꯤꯡꯅ ꯀꯨꯀꯤꯁꯤꯡꯕꯨ ꯃꯈꯣꯏꯒꯤ ꯑꯦꯔꯤꯌꯥꯗ ꯐꯥꯎꯗꯨꯅ ꯆꯠꯄꯗ ꯊꯤꯡꯕ ꯇꯥꯔꯕꯗꯤ ꯀꯨꯀꯤ ꯑꯦꯔꯤꯌꯥꯗ ꯃꯈꯣꯏ ꯃꯁꯥ ꯃꯁꯥ ꯄꯥꯜꯂꯒ ꯄꯥꯏꯔꯒ ꯆꯠꯅꯕ ꯍꯣꯠꯅꯕꯅ ꯐꯒꯅꯤ ꯍꯥꯏꯔꯤ꯫ ꯄꯣꯄꯨꯂꯔ ꯒꯣꯚꯔꯟꯃꯦꯟꯠ ꯑꯃ ꯁꯦꯝꯅꯕ ꯍꯣꯠꯅꯒꯗꯕꯅꯤ, ꯕꯤꯃꯣꯜ꯫ ꯁ꯭ꯇꯦꯠ ꯑꯁꯤꯗ ꯍꯧꯖꯤꯛ ꯑꯣꯏꯔꯤꯕ ꯐꯤꯕꯝ ꯑꯁꯤ ꯃꯅꯤꯄꯨꯔꯒꯤ ꯃꯔꯝꯗ ꯀꯔꯤꯃꯠꯇ ꯈꯟꯗꯕ ꯃꯤꯇꯣꯞꯁꯤꯡꯅ ꯁꯥꯁꯟ ꯆꯂꯥꯏꯗꯨꯅ ꯂꯩꯔꯤ꯫ ꯃꯔꯝ ꯑꯗꯨꯅ BJPꯅ ꯑꯊꯨꯕ ꯃꯇꯝꯗ ꯄꯣꯄꯨꯂꯔ ꯒꯣꯚꯔꯟꯃꯦꯟꯠ ꯑꯃ ꯁꯦꯝꯅꯕ ꯍꯣꯠꯅꯒꯗꯕꯅꯤ꯫ ꯀꯔꯤꯒꯨꯝꯕ ꯁꯦꯝꯕ ꯉꯝꯂꯣꯏꯗꯕ ꯑꯣꯏꯔꯕꯗꯤ ꯂꯩꯔꯤꯕ ꯑꯦꯁꯦꯝꯕ꯭ꯂꯤ ꯑꯁꯤ ꯗꯤꯖꯣꯜꯚ ꯇꯧꯗꯨꯅ ꯃꯦꯟꯗꯦꯠꯀꯤ ꯃꯇꯨꯡ ꯏꯟꯅ ꯑꯅꯧꯕ ꯂꯩꯉꯥꯛ ꯁꯥꯁꯟ ꯑꯃ ꯊꯝꯅꯕ ꯍꯣꯠꯅꯐꯝ ꯊꯣꯛꯏ ꯍꯥꯏꯅ ꯂꯣꯛ ꯁꯚꯥꯒꯤ MP doctor Angomcha ꯕꯤꯃꯣꯜꯅ ꯉꯁꯤ ꯃꯍꯥꯛꯀꯤ ꯃꯌꯨꯝꯗ ꯄꯥꯡꯊꯣꯛꯄ ꯄꯥꯎꯒꯤ ꯃꯤꯐꯝ ꯑꯃꯗ ꯐꯣꯡꯗꯣꯛꯈ꯭ꯔꯦ꯫ ꯎꯜꯐꯥ ꯑꯥꯏꯗꯤ ꯑꯦꯇꯦꯛ ꯆꯠꯊꯈ꯭ꯔꯕ ꯃꯇꯨꯡ ꯑꯁꯥꯝꯗ ꯅꯧꯅ ꯍꯤꯡꯁꯥꯒꯤ ꯊꯧꯗꯣꯛ ꯊꯣꯛꯂꯛꯀꯗ꯭ꯔꯥ ꯍꯥꯏꯕꯒꯤ ꯆꯥꯎꯅ ꯃꯤꯄꯥꯏꯕ ꯂꯩꯔꯦ ꯍꯥꯏꯅ ꯃꯤꯗꯤꯌꯥꯁꯤꯡꯗ ꯀꯣꯠ ꯇꯧꯅꯔꯛꯂꯤ꯫ ꯂꯩꯉꯥꯛꯅ ꯎꯜꯐꯥ ꯑꯥꯏꯒ ꯄꯤꯁ ꯇꯣꯛ ꯆꯠꯊꯅꯕ ꯈꯣꯡꯊꯥꯡ ꯄꯥꯏꯈꯠꯀꯗꯕꯅꯤ, ꯅꯠꯇ꯭ꯔꯕꯗꯤ ꯑꯁꯥꯝꯗ ꯍꯤꯡꯁꯥꯒꯤ ꯑꯣꯏꯕ ꯊꯧꯗꯣꯛ ꯊꯣꯛꯂꯛꯄ ꯌꯥꯏ ꯍꯥꯏꯕ ꯑꯅꯨꯞ ꯆꯦꯇꯤꯌꯥꯒꯤ ꯋꯥꯐꯝ ꯑꯃ ꯊꯝꯖꯔꯤ꯫ ꯏꯟꯗꯤꯌꯥ ꯑꯃꯗꯤ ꯃ꯭ꯌꯥꯟꯃꯥꯔꯒꯤ ꯂꯣꯟꯅꯕ ꯉꯝꯈꯩ ꯄꯔꯤꯡꯗꯒꯤ ꯃ꯭ꯌꯥꯟꯃꯥꯔꯗ United Liberation Front of Assam Independence, ꯎꯜꯐꯥ ꯑꯥꯏꯒꯤ ꯂꯩꯔꯤꯕ ꯇꯣꯉꯥꯟ ꯇꯣꯉꯥꯟꯕ ꯀꯦꯝꯞꯁꯤꯡꯗ ꯅꯍꯥꯟ ꯏꯟꯗꯤꯌꯟ ꯐꯣꯔꯁꯀꯤ ꯃꯥꯏꯀꯩꯗꯒꯤ ꯗ꯭ꯔꯣꯟ ꯁꯤꯖꯤꯟꯅꯗꯨꯅ ꯆꯥꯎꯔꯥꯛꯅ ꯕꯣꯝ 150 ꯍꯦꯟꯅ ꯊꯥꯗꯗꯨꯅ ꯑꯦꯇꯦꯛ ꯆꯠꯊꯕꯗ ꯎꯜꯐꯥ ꯑꯥꯏꯒꯤ ꯂꯦꯐꯇꯦꯅꯦꯟ ꯖꯦꯅꯔꯦꯜ ꯅꯌꯟ ꯑꯁꯣꯝ ꯌꯥꯎꯅ ꯂꯨꯞ ꯑꯁꯤꯒꯤ ꯀꯦꯗꯔ ꯑꯅꯤ ꯍꯥꯠꯈ꯭ꯔꯕ ꯃꯇꯨꯡꯗ ꯑꯁꯥꯝꯗ ꯂꯩꯔꯤꯕ ꯃꯤꯌꯥꯝꯒꯤ ꯃꯔꯛꯇ ꯅꯧꯅ ꯃꯤꯍꯥꯠ ꯃꯤꯄꯨꯟ ꯌꯥꯎꯕ ꯍꯤꯡꯁꯥꯒꯤ ꯑꯣꯏꯕ ꯊꯧꯗꯣꯛꯁꯤꯡ ꯑꯃꯨꯛ ꯍꯟꯅ ꯊꯣꯛꯂꯛꯀꯗ꯭ꯔꯥ ꯍꯥꯏꯕꯒꯤ ꯌꯥꯝ ꯆꯥꯎꯅ ꯃꯤꯄꯥꯏꯕ ꯑꯃ ꯃꯤꯌꯥꯝꯒꯤ ꯋꯥꯈꯜꯂꯣꯟꯗ ꯂꯩꯔꯤ ꯍꯥꯏꯔꯤ꯫ ꯎꯜꯐꯥ ꯑꯥꯏꯒ ꯑꯊꯨꯕ ꯃꯇꯝꯗ ꯁꯦꯟꯇꯔ ꯑꯃꯗꯤ ꯁ꯭ꯇꯦꯠ ꯂꯩꯉꯥꯛꯀꯤ ꯃꯥꯏꯀꯩꯗꯒꯤ ꯄꯣꯂꯤꯇꯤꯀꯦꯜ ꯗꯥꯏꯂꯣꯒ ꯆꯠꯊꯅꯕ ꯈꯣꯡꯊꯥꯡ ꯄꯥꯏꯈꯠꯄ ꯃꯊꯧ ꯇꯥꯏ ꯍꯥꯏꯅ ꯎꯜꯐꯥꯒꯤ ꯍꯥꯟꯅꯒꯤ ꯖꯦꯅꯔꯦꯜ ꯁꯦꯀ꯭ꯔꯦꯇꯔꯤ ꯑꯃꯗꯤ ꯏꯟꯗꯤꯌꯥ ꯂꯩꯉꯥꯛꯀꯤ ꯄꯤꯁ ꯇꯣꯛ ꯆꯠꯊꯕꯗ ꯄꯤꯁ ꯏꯟꯇꯔꯂꯣꯀ꯭ꯌꯨꯇꯔ ꯑꯣꯏꯈꯤꯕ ꯑꯅꯨꯞ ꯁꯦꯇꯤꯌꯥꯅ ꯐꯣꯡꯗꯣꯔꯛꯂꯤ꯫ ꯒꯨꯋꯥꯍꯥꯇꯤꯗ ꯕꯦꯁ ꯇꯧꯕ ꯅ꯭ꯌꯨꯁ ꯑꯦꯖꯦꯟꯁꯤꯒ ꯑꯈꯟꯅꯅ ꯎꯅꯕꯗ ꯋꯥꯐꯝ ꯑꯁꯤ ꯑꯅꯨꯞ ꯁꯦꯇꯤꯌꯥꯅ ꯐꯣꯡꯗꯣꯛꯈꯤꯕꯅꯤ꯫ ꯄꯥꯎꯃꯤꯁꯤꯡꯒ ꯑꯈꯟꯅꯅ ꯎꯅꯕꯒꯤ ꯊꯧꯔꯝ ꯑꯗꯨꯗ ꯑꯅꯨꯞ ꯁꯦꯇꯤꯌꯥꯅ ꯍꯥꯏ, ꯁꯦꯟꯇꯔ ꯑꯃꯗꯤ ꯁ꯭ꯇꯦꯠ ꯂꯩꯉꯥꯛꯀꯤ ꯃꯥꯏꯀꯩꯗꯒꯤ ꯎꯜꯐꯥ ꯑꯥꯏꯕꯨ ꯇꯦꯔꯣꯔꯤꯁ ꯒ꯭ꯔꯨꯞ ꯑꯃꯅꯤ ꯍꯥꯏꯅ ꯎꯕꯒꯤ ꯃꯍꯨꯠ ꯄꯣꯂꯤꯇꯤꯀꯦꯜ ꯑꯥꯎꯠꯐꯤꯠ ꯑꯃ ꯑꯣꯏꯅ ꯎꯒꯗꯕꯅꯤ꯫ ꯁꯦꯟꯇꯔ ꯑꯃꯗꯤ ꯑꯁꯥꯝ ꯂꯩꯉꯥꯛꯀꯤ ꯃꯥꯏꯀꯩꯗꯒꯤ ꯂꯨꯞ ꯑꯁꯤꯒ ꯄꯣꯂꯤꯇꯤꯀꯦꯜ ꯗꯥꯏꯂꯣꯒ ꯆꯠꯊꯗꯨꯅ ꯄꯣꯂꯤꯇꯤꯀꯦꯜꯒꯤ ꯑꯣꯏꯕ ꯁꯣꯂꯨꯁꯟ ꯑꯃ ꯄꯨꯔꯛꯇꯨꯅ ꯃꯈꯥ ꯇꯥꯅ ꯑꯁꯥꯝꯗ ꯄꯥꯝꯗꯕ ꯃꯤꯍꯥꯠ ꯃꯤꯄꯨꯟ ꯌꯥꯎꯕ ꯊꯧꯗꯣꯛ ꯋꯥꯊꯣꯛꯁꯤꯡ ꯃꯈꯥ ꯇꯥꯅ ꯊꯣꯛꯇꯅꯕꯒꯤꯗꯃꯛ ꯊꯣꯡ ꯂꯥꯎꯅ ꯍꯥꯡꯗꯨꯅ ꯂꯝꯕꯤ ꯑꯃ ꯌꯥꯠꯀꯗꯕꯅꯤ ꯍꯥꯏꯅ ꯃꯍꯥꯛꯅ ꯐꯣꯡꯗꯣꯛꯈꯤ꯫ PR ꯂꯩꯉꯥꯛ ꯂꯩꯅ ꯂꯩꯅ ꯆꯅꯨꯡꯒꯤ ꯂꯧꯃꯤꯁꯤꯡꯅ ꯀꯨꯀꯤꯁꯤꯡꯅ ꯅꯣꯡꯃꯩ ꯀꯥꯞꯁꯤꯜꯂꯛꯄ ꯀꯟꯗꯦꯝ ꯇꯧꯏ꯫ ꯑꯖꯌ ꯀꯨꯃꯥꯔ ꯕꯂꯥꯒꯤ PR ꯂꯩꯉꯥꯛ ꯐꯥꯒꯤ ꯇꯥꯔꯦ ꯍꯥꯏꯕ ꯃꯥꯂꯦꯝꯒꯤ ꯂꯩꯕꯥꯛꯁꯤꯡꯅ ꯈꯪꯅꯔꯤ꯫ ꯃꯔꯝ ꯑꯗꯨꯅ ꯍꯧꯖꯤꯛ ꯍꯧꯖꯤꯛꯀꯤ ꯂꯩꯉꯥꯛ ꯑꯁꯤꯅ ꯑꯊꯨꯕꯗ ꯇꯪꯗꯨ ꯂꯩꯇꯥꯕ ꯈꯨꯟꯅꯥꯏ ꯑꯃ ꯑꯣꯏꯍꯜꯂꯨ꯫ ꯃꯅꯤꯄꯨꯔꯒꯤ ꯒꯣꯚꯔꯅꯔ ꯑꯖꯌ ꯀꯨꯃꯥꯔ ꯕꯂꯥꯅ ꯂꯨꯆꯤꯡꯕ PR ꯂꯩꯉꯥꯛꯅ ꯃꯅꯤꯄꯨꯔꯒꯤ ꯃꯤꯌꯥꯝꯅ ꯐ꯭ꯔꯤ ꯃꯨꯚꯃꯦꯟ ꯂꯩꯍꯜꯂꯒꯅꯤ, ꯂꯥꯟꯖꯦꯟꯅꯔꯛꯄ IDP ꯈꯨꯟꯖꯥꯁꯤꯡꯒꯤ ꯃꯥꯒꯤ ꯃꯥꯒꯤ ꯍꯥꯟꯅ ꯂꯩꯔꯝꯕ ꯃꯌꯨꯝ ꯃꯌꯨꯝꯗ ꯍꯟꯖꯤꯜꯍꯜꯂꯒꯅꯤ ꯍꯥꯏꯅ ꯂꯥꯎꯊꯣꯛꯈ꯭ꯔꯕ ꯃꯇꯨꯡꯗ ꯀꯨꯀꯤꯁꯤꯡꯅ ꯑꯐꯕ ꯃꯈꯜꯒꯤ ꯈꯨꯠꯂꯥꯏ ꯄꯥꯏꯗꯨꯅ ꯂꯧꯃꯤ ꯁꯤꯟꯃꯤꯁꯤꯡꯗ ꯅꯣꯡꯃꯩ ꯀꯥꯞꯁꯤꯟꯗꯨꯅ ꯁꯣꯛꯍꯟꯕ ꯀꯨꯀꯤ ꯃꯤꯌꯥꯝ ꯊꯣꯛꯂꯛꯇꯨꯅ ꯃꯤꯇꯩꯒꯤ ꯂꯧꯐꯝꯗ ꯂꯧꯎ ꯁꯤꯡꯎ ꯇꯧꯕꯗ ꯑꯊꯤꯡꯕ ꯄꯤꯕ, ꯂꯩꯇꯥꯟꯄꯣꯛꯄꯤ 2, ꯐꯨꯕꯂꯥ 3, ꯕꯣꯔꯥꯌꯥꯡꯕꯤꯅꯆꯤꯡꯕ ꯈꯨꯜꯁꯤꯡꯗ ꯑꯄꯟꯕ ꯄꯤꯔꯛꯈ꯭ꯔꯕ ꯃꯇꯨꯡꯗ ꯍꯥꯟꯅ ꯏꯝꯐꯥꯜ ꯏꯁꯀꯤ ꯁꯒꯣꯜꯃꯥꯡ ꯁꯕ ꯗꯤꯕꯤꯖꯟꯒꯤ ꯃꯅꯨꯡ ꯆꯟꯅ ꯂꯩꯕ ꯃꯅꯨꯡꯒꯤ ꯃꯃꯥꯡ ꯂꯧꯕꯨꯛ ꯄꯔꯦꯡꯗ ꯉꯔꯥꯡ ꯑꯌꯨꯛ ꯄꯨꯡ 10:30 ꯑꯗꯨꯋꯥꯏꯗ ꯑꯀꯟꯕ ꯃꯑꯣꯡꯗ ꯅꯣꯡꯃꯩ ꯀꯥꯞꯊꯔꯛꯄꯕꯨ ꯑꯅꯧꯕ ꯁꯦꯟꯃꯤꯠꯂꯣꯟ ꯃꯅꯤꯄꯨꯔꯅ ꯍꯛꯆꯤꯟꯅ ꯂꯧꯕꯒ ꯂꯣꯏꯅꯅ ꯊꯧꯑꯣꯡ ꯑꯁꯤꯕꯨ ꯀꯟꯗꯦꯝ ꯇꯧꯏ꯫ ꯃꯁꯤꯡ ꯌꯥꯝꯂꯕ ꯁꯦꯀꯨꯔꯤꯇꯤ ꯐꯣꯔꯁꯁꯤꯡꯅ ꯉꯥꯛ ꯁꯦꯜꯂꯤꯕ ꯑꯁꯤ ꯐꯥꯒꯤ ꯇꯥꯔꯕꯅ ꯃꯔꯝ ꯑꯣꯏꯔꯒ ꯌꯥꯝꯂꯕ ꯏꯟꯗꯤꯌꯥꯒꯤ ꯂꯥꯟꯃꯤꯁꯤꯡ ꯑꯁꯤ ꯍꯟꯈꯤꯕꯅ ꯐꯔꯒꯅꯤ꯫ ꯍꯧꯔꯛꯂꯤꯕ ꯂꯥꯟ ꯑꯁꯤ ꯀꯔꯝꯅ ꯍꯧꯔꯛꯂꯤꯕꯅꯣ ꯍꯥꯏꯕꯗꯨ ꯏꯟꯗꯤꯌꯥ ꯂꯩꯉꯥꯛꯅ ꯈꯪꯅ ꯈꯪꯅ ꯈꯥꯡꯁꯤꯟꯅꯗꯨꯅ ꯎꯁꯤꯟꯅꯗꯨꯅ ꯂꯩꯁꯤꯜꯂꯤꯕꯒꯤ ꯃꯔꯝ ꯀꯔꯤꯒꯤꯅꯣ? ꯑꯊꯨꯕ ꯃꯇꯝꯗ NRC ꯇꯧꯗꯨꯅ ꯃꯤꯇꯣꯞꯁꯤꯡ ꯇꯥꯟꯊꯣꯛꯈ꯭ꯔꯣ, ꯑꯗꯨꯒ ꯇꯪꯗꯨ ꯂꯩꯇꯥꯕ ꯈꯨꯟꯅꯥꯏ ꯑꯃ ꯑꯣꯏꯍꯟꯕꯤꯌꯨ꯫ ꯄꯦꯁꯦꯟꯖꯔ ꯄꯨꯕ ꯒꯥꯔꯤ ꯂꯣꯛꯇ ꯇꯥꯁꯤꯟꯕꯗ ꯃꯉꯥ ꯁꯤꯔꯦ, 17 ꯁꯣꯛꯂꯤ꯫ ꯖꯝꯃꯨ ꯑꯦꯟ ꯀꯥꯁꯃꯤꯔꯒꯤ ꯗꯣꯗꯥ ꯗꯤꯁꯇ꯭ꯔꯤꯛꯇ ꯉꯔꯥꯡ ꯄꯦꯁꯦꯟꯖꯔ ꯀ꯭ꯔꯤꯛ ꯀ꯭ꯔꯤꯛ ꯏꯟꯅꯅ ꯇꯣꯡꯕ ꯒꯥꯔꯤ ꯑꯃ ꯑꯔꯨꯕ ꯂꯣꯛ ꯑꯃꯗ ꯇꯥꯁꯤꯟꯕꯗꯒꯤ ꯅꯨꯄꯤ ꯑꯃ ꯌꯥꯎꯅ ꯃꯤꯑꯣꯏ ꯃꯉꯥ ꯁꯤꯈ꯭ꯔꯦ ꯑꯃꯁꯨꯡ ꯑꯇꯣꯞꯄ 17ꯅ ꯁꯣꯛꯂꯦ ꯍꯥꯏꯅ ꯑꯣꯐꯤꯁꯤꯌꯦꯜꯁꯤꯡꯅ ꯐꯣꯡꯗꯣꯛꯈ꯭ꯔꯦ꯫ ꯑꯣꯐꯤꯁꯤꯌꯦꯜꯁꯤꯡꯗꯨꯒꯤ ꯃꯇꯨꯡ ꯏꯟꯅ ꯊꯧꯗꯣꯛ ꯑꯗꯨ ꯉꯔꯥꯡ ꯑꯌꯨꯛ ꯄꯨꯡ 9 ꯂꯣꯝ ꯇꯥꯕꯗ ꯗꯣꯗꯥ ꯇꯥꯎꯟꯗꯒꯤ ꯀꯤꯂꯣꯃꯤꯇꯔ 30 ꯔꯣꯝ ꯂꯥꯞꯅ ꯂꯩꯕ ꯄꯣꯟꯗꯥ ꯃꯅꯥꯛꯇ ꯊꯣꯛꯈꯤꯕꯅꯤ꯫ ꯃꯈꯣꯏꯅ ꯍꯥꯏꯈꯤ, ꯗ꯭ꯔꯥꯏꯚꯔꯅ ꯀꯟꯇ꯭ꯔꯣꯜ ꯉꯝꯍꯧꯗꯕꯗꯒꯤ ꯇꯦꯝꯄꯣ ꯇ꯭ꯔꯥꯚꯦꯂꯔꯗꯨ ꯂꯝꯕꯤꯗꯒꯤ ꯍꯥꯏꯗꯣꯛꯈ꯭ꯔꯒ ꯑꯔꯨꯕ ꯂꯣꯛ ꯑꯃꯗ ꯇꯥꯁꯤꯟꯕꯗꯨꯅ ꯃꯤꯑꯣꯏ ꯃꯉꯥ ꯈꯨꯗꯛꯇ ꯁꯤꯕꯒ ꯂꯣꯏꯅꯅ ꯑꯇꯣꯞꯄ 17ꯅ ꯁꯣꯛꯈꯤꯕꯅꯤ ꯍꯥꯏꯔꯤ꯫ ꯇꯣꯉꯥꯟ ꯇꯣꯉꯥꯟꯕ ꯁ꯭ꯇꯦꯠꯃꯦꯟ ꯇꯦꯟꯇꯛꯅ ꯊꯝꯖꯒꯦ꯫ ꯃꯅꯤꯄꯨꯔ ꯂꯩꯉꯥꯛ ꯍꯥꯊꯨ ꯍꯥꯊꯨ ꯁꯦꯝꯍꯜꯂꯛꯂꯣꯏ꯫ ꯀꯟꯁꯇꯤꯇ꯭ꯌꯨꯁꯟ ꯉꯥꯛꯄ ꯉꯝꯗꯕꯗꯒꯤ ꯊꯣꯛꯂꯛꯄ ꯄꯣꯂꯤꯇꯤꯀꯦꯜ ꯏꯟꯁꯇꯦꯕꯤꯂꯤꯇꯤꯗꯒꯤ PR ꯊꯝꯂꯛꯈꯤꯕꯅꯤ ꯍꯥꯏꯕ ꯑꯣ ꯖꯣꯏꯒꯤ ꯋꯥꯐꯝ ꯊꯝꯂꯤ꯫ ꯂꯣꯏꯅꯅ ꯃꯅꯤꯄꯨꯔꯗ ꯃꯥꯌꯣꯛꯅꯔꯤꯕ ꯐꯤꯕꯝꯁꯤꯡ ꯑꯁꯤꯒꯤ ꯋꯥꯔꯣꯏꯁꯤꯟ PR ꯁꯥꯡꯗꯣꯛꯄꯅ ꯄꯨꯔꯛꯂꯣꯏ, ꯑꯅꯧꯕ ꯃꯤꯈꯜ ꯄꯥꯡꯊꯣꯛꯇꯨꯅ ꯃꯤꯌꯥꯝꯒꯤ ꯃꯦꯟꯗꯦꯠ ꯂꯧꯒꯗꯕꯅꯤ ꯍꯥꯏꯕ ꯗꯣꯛꯇꯔ ꯅꯔꯒꯤ ꯋꯥꯐꯝ ꯑꯗꯨꯒ ꯃꯦꯖꯣꯔꯤꯇꯤ ꯂꯩꯅ ꯂꯩꯅ ꯂꯩꯉꯥꯛ ꯁꯦꯝꯍꯜꯂꯛꯇꯕꯁꯤ ꯏꯟꯗꯤꯌꯥꯒꯤ ꯗꯦꯃꯣꯀ꯭ꯔꯦꯁꯤꯒꯤ ꯄꯨꯋꯥꯔꯤꯗ ꯃꯅꯤꯄꯨꯔꯅ ꯑꯍꯥꯟꯕ ꯑꯣꯏꯔꯒꯅꯤ ꯍꯥꯏꯕ MLA ꯀꯦ ꯔꯟꯖꯤꯠꯀꯤ ꯃꯔꯨꯑꯣꯏꯕ ꯋꯥꯐꯝꯁꯤꯡ ꯊꯝꯂꯤ꯫ ꯂꯣꯏꯅꯅ ꯔꯥꯖ꯭ꯌ ꯁꯚꯥꯗ ꯑꯣꯄꯣꯖꯤꯁꯟ ꯂꯤꯗꯔ ꯑꯣꯏꯔꯤꯕ ꯀꯣꯡꯒ꯭ꯔꯦꯁ ꯄ꯭ꯔꯁꯤꯗꯦꯟ ꯃꯜꯂꯤꯀꯥꯔꯖꯨꯟ ꯈꯔꯒꯦꯅ ꯆꯤꯌꯔꯃꯦꯟ ꯖꯒꯗꯤꯞ ꯙꯟꯀꯔꯒ ꯎꯅꯈ꯭ꯔꯦ ꯍꯥꯏꯕ ꯋꯥꯐꯝ ꯑꯃꯁꯨ ꯔꯤꯄꯣꯔꯠ ꯇꯧꯅꯔꯛꯂꯤ꯫ ꯆꯤꯡꯗꯅ ꯀꯔꯝꯕ ꯔꯨꯜ ꯑꯃꯗꯤ ꯇꯝꯄꯥꯛꯇꯅ ꯀꯔꯝꯕ ꯔꯨꯜ ꯊꯝꯂꯤꯕꯅꯣ? ꯂꯣꯀꯦꯁꯣꯔ꯫ ꯃꯅꯤꯄꯨꯔꯒꯤ ꯆꯤꯡꯌꯥ ꯇꯝꯌꯥꯗ ꯂꯧꯎ ꯎꯕꯁꯤꯡꯒꯤꯗꯃꯛ ꯁꯦꯀꯨꯔꯤꯇꯤꯅ ꯄꯨꯡ 24 ꯉꯥꯛꯀꯅꯤ, ꯃꯈꯣꯏꯗ ꯑꯌꯦꯠꯄ ꯄꯤꯔꯛꯄꯁꯤꯡꯗ ꯑꯥꯏꯟꯒꯤ ꯑꯣꯏꯕ ꯊꯕꯛ ꯂꯧꯈꯠꯀꯅꯤ ꯍꯥꯏꯅ ꯉꯁꯤ ꯐꯥꯎꯕ ꯃꯅꯤꯄꯨꯔꯒꯤ ꯒꯣꯚꯔꯅꯔ, ꯆꯤꯐ ꯁꯦꯀ꯭ꯔꯦꯇꯔꯤ ꯑꯃꯁꯨꯡ DGPꯅ ꯁ꯭ꯇꯦꯠ ꯑꯃꯠꯇ ꯄꯤꯔꯛꯇꯕꯁꯤ ꯁ꯭ꯇꯦꯠ ꯑꯁꯤꯒꯤ ꯑꯣꯏꯅ ꯈ꯭ꯋꯥꯏꯗꯒꯤ ꯂꯥꯏꯕꯛ ꯊꯤꯕꯅꯤ ꯍꯥꯏꯅ ꯈꯨꯟꯗ꯭ꯔꯥꯛꯄꯝ ACꯒꯤ MLA Th ꯂꯣꯀꯦꯁꯣꯔꯅ ꯐꯣꯡꯗꯣꯛꯈ꯭ꯔꯦ꯫ ꯃꯍꯥꯛꯅ ꯍꯥꯏ, ꯃꯅꯤꯄꯨꯔꯒꯤ PR ꯂꯩꯉꯥꯛꯅ ꯑꯁꯤꯒꯨꯝꯕ ꯁ꯭ꯇꯦꯠꯃꯦꯟ ꯑꯁꯤ ꯑꯊꯨꯕꯗ ꯊꯣꯛꯄꯤꯗꯨꯅ ꯂꯧꯃꯤꯁꯤꯡꯒꯤ ꯄꯨꯟꯁꯤ ꯀꯟꯕꯤꯌꯨ꯫ ꯉꯔꯥꯡ ꯏꯝꯐꯥꯜ ꯏꯁ ꯗꯤꯁꯇ꯭ꯔꯤꯛꯀꯤ ꯃꯅꯨꯡ ꯆꯟꯅ ꯂꯩꯕ ꯈꯨꯟꯗ꯭ꯔꯥꯛꯄꯝ ꯀꯟꯁꯇꯤꯇ꯭ꯌꯨꯑꯦꯟꯁꯤꯒꯤ ꯃꯅꯨꯡ ꯂꯧꯀꯣꯟꯗ ꯂꯧ ꯁꯨꯔꯤꯉꯩ ꯆꯤꯡꯗꯒꯤ ꯅꯣꯡꯃꯩ ꯀꯥꯞꯁꯤꯜꯂꯛꯈꯤꯕꯒꯤ ꯃꯇꯥꯡꯗ ꯄꯦꯟꯗꯕ ꯐꯣꯡꯗꯣꯛꯇꯨꯅ MLAꯅ ꯃꯈꯥ ꯇꯥꯅ ꯍꯥꯏ, ꯂꯧ ꯎꯕ ꯂꯧꯃꯤꯗ ꯅꯣꯡꯃꯩ ꯀꯥꯞꯂꯛꯄ ꯃꯇꯝꯗ ꯀꯥꯞꯂꯛꯂꯤꯕ ꯃꯐꯝ ꯑꯗꯨꯗ ꯑꯦꯟꯇꯤ ꯁꯣꯁꯤꯌꯦꯜ ꯏꯂꯤꯃꯦꯟꯠꯁꯤꯡ ꯂꯩꯕ꯭ꯔꯥ ꯍꯥꯏꯅ ꯈꯨꯗꯛꯇ ꯁꯔꯆ ꯑꯣꯄꯔꯦꯁꯟꯅꯆꯤꯡꯕ ꯊꯕꯛ ꯄꯥꯏꯈꯠꯂꯨ, ꯅꯠꯇ꯭ꯔꯕꯗꯤ PR ꯂꯩꯉꯥꯛ ꯂꯩꯕꯒꯤ ꯋꯥꯍꯟꯊꯣꯛ ꯂꯩꯔꯤꯕ꯭ꯔꯥ ꯍꯥꯏꯅ ꯍꯪꯈꯤ꯫ ꯃꯍꯥꯛꯅ ꯍꯥꯏ, ꯆꯤꯡ ꯑꯃꯗꯤ ꯇꯝꯗ ꯂꯧ ꯎꯔꯤꯕ ꯃꯤꯑꯣꯏꯁꯤꯡꯗ ꯑꯌꯦꯠ ꯑꯄꯟ ꯄꯤꯕ ꯌꯥꯔꯣꯏ ꯍꯥꯏꯅ ꯂꯩꯉꯥꯛ ꯑꯁꯤꯅ ꯐꯣꯡꯅ ꯍꯥꯏꯍꯟꯅꯤꯡꯏ꯫ ꯉꯔꯥꯡ ꯆꯅꯨꯡꯗ ꯅꯣꯡꯃꯩ ꯀꯥꯞꯄꯒꯤ ꯊꯧꯗꯣꯛ ꯑꯗꯨ ꯃꯐꯝ ꯑꯗꯨꯗ ꯊꯣꯛꯈꯤꯗꯕꯗꯤ ꯑꯣꯏꯔꯝꯕ ꯌꯥꯏ, ꯑꯗꯨꯕꯨ ꯅꯣꯡꯃꯩ ꯃꯈꯣꯜꯗꯤ ꯃꯤꯄꯨꯝ ꯈꯨꯗꯤꯡꯅ ꯇꯥꯅꯔꯤꯕꯅꯤ꯫ ꯅꯣꯡꯃꯩ ꯃꯈꯣꯜ ꯊꯣꯛꯂꯤꯕ ꯃꯐꯝ ꯑꯗꯨꯗ ꯁꯦꯀ꯭ꯌꯨꯔꯤꯇꯤꯅ ꯈꯨꯗꯛꯇ ꯆꯪꯁꯤꯟꯗꯨꯅ ꯌꯦꯡꯁꯤꯟꯕꯒꯤ ꯃꯍꯨꯠꯇ ꯐ꯭ꯔꯤꯗ ꯊꯥꯕꯒꯨꯝ ꯎꯍꯜꯂꯤꯕ ꯑꯁꯤ ꯌꯥꯝꯅ ꯂꯥꯏꯕꯛ ꯊꯤꯕꯅꯤ꯫ ꯑꯁꯥꯝ ꯃꯅꯤꯄꯨꯔꯤ ꯆꯤꯡꯗꯅ ꯀꯔꯝꯕ ꯔꯨꯜ ꯑꯃꯗꯤ ꯇꯝꯄꯥꯛꯇꯅ ꯀꯔꯝꯕ ꯔꯨꯜ ꯊꯝꯂꯤꯕꯅꯣ ꯍꯥꯏꯅ ꯍꯪꯂꯛꯂꯣꯏ ꯍꯥꯏꯅꯤꯡꯉꯥꯏ ꯂꯩꯇꯦ ꯍꯥꯏꯅ ꯐꯣꯡꯗꯣꯛꯈꯤ꯫ ꯄꯥꯡꯊꯣꯛꯈ꯭ꯔꯦ꯫ ꯀꯪꯂꯥ ꯄꯥꯎꯒꯤ ꯏꯗꯤꯇꯣꯔꯤꯌꯦꯜ: ꯃꯅꯤꯄꯨꯔ ꯋꯥꯊꯣꯛꯀꯤ ꯋꯥꯔꯣꯏꯁꯤꯟ ꯄꯨꯔꯛꯀꯦ ꯍꯥꯏꯔꯕꯗꯤ ꯃꯔꯥꯜ ꯂꯩꯕꯁꯤꯡ ꯂꯣꯛ ꯂꯩꯕ ꯁꯤꯜꯆꯔ꯫ ꯃꯅꯤꯄꯨꯔꯗ ꯊꯣꯛꯂꯤꯕ ꯂꯣꯏꯈꯝ ꯅꯥꯏꯗꯕ ꯋꯥꯊꯣꯛꯀꯤ ꯋꯥꯔꯣꯏꯁꯤꯟ ꯄꯨꯔꯛꯅꯕ ꯏꯟꯗꯤꯌꯥ ꯒꯣꯚꯔꯟꯃꯦꯟꯠ ꯑꯦꯁꯦꯝꯕ꯭ꯂꯤ ꯑꯦꯅꯤꯃꯦꯇꯦꯗ ꯁꯁꯄꯦꯟꯁꯟ ꯊꯝꯗꯨꯅ ꯁꯦꯟꯇ꯭ꯔꯦꯜ ꯒꯣꯚꯔꯟꯃꯦꯟꯠ ꯍꯛꯊꯦꯡꯅꯅ ꯂꯩꯉꯥꯛꯀꯤ ꯆꯤꯌꯔꯃꯦꯟ ꯁꯧꯒꯥꯏꯖꯝ ꯑꯣꯡꯕꯤ ꯑꯣꯖꯥꯅꯤ ꯐꯥꯖꯤꯜꯂꯛꯀꯗꯧꯔꯕ ꯋꯥꯊꯣꯛ ꯑꯁꯤ ꯏꯂꯤꯒꯦꯜ ꯏꯃꯤꯒ꯭ꯔꯦꯟꯠꯁ ꯏꯟ ꯀꯨꯀꯤ-ꯖꯧ ꯅꯥꯔꯀꯣ ꯅꯨꯡꯊꯤꯜ ꯄꯨꯡ 2 ꯇꯥꯕꯗ ꯃꯅꯤꯄꯨꯔꯒꯤ ꯑꯄꯨꯟꯕ ꯁꯛꯇꯝ ꯊꯨꯒꯥꯏꯔꯒ ꯃꯈꯣꯏꯒꯤ ꯑꯣꯏꯕ ꯇꯣꯉꯥꯟꯕ ꯂꯦꯖꯤꯁꯂꯦꯆꯔ ꯂꯩꯕ ꯂꯩꯉꯥꯛ, ꯁꯦꯄꯔꯦꯠ ꯑꯦꯗꯃꯤꯅꯤꯁꯇ꯭ꯔꯦꯁꯟ ꯅꯠꯇ꯭ꯔꯒꯅ ꯁꯣꯁꯤꯌꯦꯜ ꯑꯦꯛꯇꯤꯚꯤꯁ ꯌꯨꯝꯅꯥꯝ ꯄꯥꯟꯗꯝꯅꯤ ꯍꯥꯏꯕꯁꯤ ꯁꯇꯦꯟꯗ꯭ꯔꯅ ꯁꯦꯟꯇꯔ ꯑꯃꯗꯤ ꯃꯌꯥꯝꯕꯨ ꯇꯔꯥꯝꯅ ꯑꯣꯛꯈꯤꯕꯒ ꯂꯣꯏꯅꯅ ꯃꯤꯌꯥꯝ ꯄꯨꯝꯅꯃꯛꯁꯨ ꯀꯦꯅꯣꯠ ꯑꯦꯗ꯭ꯔꯦꯁ ꯏꯟꯗꯤꯌꯥ ꯒꯣꯚꯔꯟꯃꯦꯟꯠꯀꯤ ꯊꯧꯔꯝ ꯑꯗꯨꯒꯤ ꯃꯥꯏꯀꯩꯗꯒꯤ ꯂꯥꯟꯗꯥꯔꯛꯈꯤꯕ ꯑꯁꯤ ꯃꯤꯇꯩ ꯑꯣꯖꯥꯅꯤ ꯀꯅꯟ ꯗꯦꯕꯤ ꯆꯤꯐ ꯒꯦꯁ ꯑꯣꯏꯅ, ꯗꯣꯛꯇꯔ ꯀꯦꯟ ꯋꯥꯊꯣꯛ ꯑꯁꯤ ꯋꯥꯔꯤ ꯁꯥꯟꯅꯔꯒ ꯋꯥꯔꯣꯏꯁꯤꯟ ꯄꯨꯔꯛꯀꯅꯤ ꯍꯥꯏꯕ ꯍꯔꯤꯂꯥꯜ ꯑꯃꯗꯤ ꯁ꯭ꯄꯦꯁꯦꯜ ꯅꯨꯡꯉꯥꯏꯇꯕ ꯃꯑꯣꯡꯗ ꯃꯑꯣꯡꯗ ACSꯅ ꯐꯝꯕꯥꯛꯀꯤ ꯃꯇꯦꯡ ꯑꯣꯏ꯫ ꯊꯧꯔꯝꯗꯨꯗ ꯑꯝꯀꯥꯒꯤ ꯃꯍꯩꯔꯣꯏꯁꯤꯡꯅ ꯊꯣꯛꯍꯟꯗꯅꯕꯅꯤ ꯍꯥꯏꯗꯨꯅ ꯑꯄꯨꯟꯕꯒꯤ ꯁꯩꯍꯧ ꯏꯁꯩ ꯁꯛꯂꯕ ꯃꯇꯨꯡꯗ ꯂꯨꯞꯁꯤꯒꯤ ꯖꯦꯅꯔꯦꯜ ꯁꯦꯀ꯭ꯔꯦꯇꯔꯤ ꯂꯩꯁ꯭ꯔꯝ ꯕꯤꯔ ꯀꯨꯃꯥꯔꯅ ꯑꯝꯀꯥꯒꯤ ꯁꯍꯤꯒꯤ ꯉꯥꯛꯂꯤꯕꯁꯤꯡ ꯃꯄꯨꯡ ꯑꯝꯁꯨꯒꯤ ꯑꯦꯗꯚꯥꯏꯖꯔ ꯑꯣꯖꯥ ꯑꯗꯨꯕꯨ ꯂꯥꯟꯗꯥꯔꯛꯈꯤꯕ ꯀꯃꯜꯀꯥꯟꯇ ꯑꯃꯗꯤ MSPAꯒꯤ ꯑꯦꯛꯁ ꯖꯦꯅꯔꯦꯜ ꯁꯦꯀ꯭ꯔꯦꯇꯔꯤ ꯗꯣꯛꯇꯔ ꯈꯨꯃꯨꯖꯝ ꯗꯦꯔꯦꯅꯆꯤꯡꯕꯅ ꯑꯝꯀꯥꯒꯤ ꯆꯥꯎꯈꯠꯅꯅꯕꯒꯤ ꯍꯤꯔꯝꯗ ꯋꯥ ꯉꯥꯡꯈꯤ꯫ ꯃꯁꯤꯅ ꯃꯔꯝ ꯑꯣꯏꯔꯒ ꯇꯦꯟꯇꯛꯅ ꯁꯨꯝꯅ ꯃꯌꯥꯝꯗ ꯊꯝꯖꯔꯝꯒꯦ꯫ ꯑꯗꯨꯒ ꯍꯧꯖꯤꯛ ꯑꯣꯏꯅꯗꯤ ꯃꯌꯥꯝ ꯆꯤꯡꯌꯥ ꯇꯝꯌꯥꯗ ꯂꯩꯕ ꯃꯤꯇꯩꯁꯤꯡꯒꯤ ꯂꯧꯐꯝꯗ ꯂꯧ ꯎꯕ ꯆꯪꯕꯗ ꯅꯣꯡꯃꯩ ꯀꯥꯞꯁꯤꯟꯗꯨꯅ ꯑꯀꯤ ꯑꯈꯪ ꯄꯤꯗꯨꯅ ꯑꯊꯤꯡꯕ ꯄꯤꯕꯒꯤ ꯊꯕꯛꯁꯤꯡ ꯆꯠꯊꯕ ꯂꯦꯞꯇ꯭ꯔꯤ꯫ ꯂꯧꯃꯤꯁꯤꯡꯅ ꯃꯁꯥꯒꯤ ꯂꯧꯐꯝꯗ ꯂꯧ ꯎꯕ ꯆꯪꯕꯗ ꯑꯊꯤꯡꯕ ꯄꯤꯔꯛꯄꯅ ꯀꯟꯇ꯭ꯔꯣꯜ ꯉꯝꯗꯕꯒꯤ ꯊꯧꯑꯣꯡ ꯂꯩꯔꯤꯕ ꯑꯁꯤꯅ PR ꯂꯩꯉꯥꯛꯀꯤ ꯋꯥꯊꯣꯛ ꯂꯩꯍꯟꯗ꯭ꯔꯤ꯫ ꯁꯦꯟꯇ꯭ꯔꯦꯜ ꯒꯣꯚꯔꯟꯃꯦꯟꯠ ꯑꯃꯗꯤ ꯁ꯭ꯇꯦꯠ ꯂꯩꯉꯥꯛꯅ ꯅꯣꯡꯃꯩ ꯃꯔꯨ ꯑꯃ ꯐꯥꯎꯕ ꯀꯥꯞꯅꯕ ꯇꯧꯗꯅ ꯁꯁꯄꯦꯟꯁꯟ ꯑꯣꯐ ꯑꯣꯄꯔꯦꯁꯟ ꯁꯨ ꯁꯥꯏꯟ ꯇꯧꯅꯈꯤꯕ ꯆꯤꯟ ꯀꯨꯀꯤ-ꯖꯧꯒꯤ ꯈꯨꯠꯂꯥꯏ ꯄꯥꯏꯕ ꯇꯦꯔꯣꯔꯤꯁ ꯒ꯭ꯔꯨꯞ KNO ꯑꯃꯗꯤ UPFꯀ ꯅꯥꯀꯜ ꯑꯍꯨꯝꯒꯤ ꯄꯤꯁ ꯇꯣꯛ ꯆꯠꯊꯔꯤꯕ ꯑꯁꯤꯒꯤ ꯒ꯭ꯔꯥꯎꯟ ꯔꯨꯜ ꯊꯨꯒꯥꯏꯕꯗ ꯅꯠꯇꯅ ꯁꯨꯒꯤ ꯃꯇꯝꯁꯨ ꯂꯣꯏꯈ꯭ꯔꯕꯅꯤꯅ ꯃꯈꯥ ꯇꯥꯅ ꯁꯨ ꯁꯥꯡꯗꯣꯛꯐꯝ ꯊꯣꯛꯇꯦ꯫ ꯑꯃꯁꯨꯡ ꯁ꯭ꯇꯦꯠꯅ ꯁꯨꯒꯤ ꯒ꯭ꯔꯥꯎꯟ ꯔꯨꯜ ꯊꯨꯒꯥꯏꯕꯒꯤꯗꯃꯛ ꯒ꯭ꯔꯨꯞꯁꯤꯡ ꯑꯁꯤ ꯇꯦꯔꯣꯔꯤꯁꯅꯤ ꯂꯥꯎꯊꯣꯛꯈꯤꯕꯒ ꯂꯣꯏꯅꯅ ꯁꯨ ꯃꯈꯥ ꯁꯝꯊꯗꯅꯕ ꯐꯤꯔꯦꯞ ꯂꯧꯈ꯭ꯔꯕꯅꯤ꯫ ꯁꯨꯗ ꯂꯩꯕ ꯇꯦꯔꯣꯔꯤꯁꯁꯤꯡꯅ ꯃꯈꯣꯏꯒꯤ ꯃꯆꯤꯟ ꯃꯅꯥꯎ ꯑꯣꯏꯕ ꯃꯄꯥ ꯂꯩꯕꯥꯛ ꯃ꯭ꯌꯥꯟꯃꯥꯔꯗ ꯈꯨꯠꯂꯥꯏ ꯄꯥꯏꯕꯒꯤ ꯂꯥꯜꯍꯧ ꯆꯠꯊꯔꯤꯕ ꯒ꯭ꯔꯨꯞꯁꯤꯡ ꯂꯝꯗꯝ ꯑꯁꯤꯗ ꯀꯥꯎꯁꯤꯟꯗꯨꯅ ꯂꯩꯕꯥꯛꯀꯤ ꯃꯊꯛꯇ ꯂꯥꯟꯗꯥꯃꯤꯟꯅꯗꯨꯅ ꯋꯥꯔ ꯀ꯭ꯔꯥꯏꯝ ꯆꯠꯊꯗꯨꯅ ꯗ꯭ꯔꯣꯟꯗꯒꯤ ꯕꯣꯝ ꯊꯥꯔꯗꯨꯅ ꯃꯤꯇꯩꯁꯤꯡ ꯍꯥꯠꯄꯒꯤ ꯊꯕꯛ ꯐꯥꯎꯕ ꯆꯠꯊꯔꯤ꯫ ꯅꯥꯀꯜ ꯑꯃꯔꯣꯝꯗꯅ ꯏꯂꯤꯒꯦꯜ ꯏꯃꯤꯒ꯭ꯔꯦꯟꯠꯁꯤꯡ ꯀꯨꯀꯤ-ꯖꯧꯒꯤ ꯈꯨꯠꯂꯥꯏ ꯄꯥꯏꯕꯁꯤꯡꯅ ꯂꯝꯗꯝ ꯑꯁꯤꯗ ꯏꯪ ꯇꯞꯅ ꯈꯨꯟꯗꯥꯔꯤꯕ ꯃꯈꯣꯏꯒꯤ ꯀꯥꯡꯂꯨꯞꯅꯤ ꯍꯥꯏꯕ ꯃꯤꯆꯝꯁꯤꯡꯕꯨ ꯈꯨꯠꯂꯥꯏ ꯑꯣꯏꯅ ꯁꯤꯖꯤꯟꯅꯗꯨꯅ ꯅꯥꯔꯀꯣ ꯋꯥꯔꯐꯤꯌꯔ ꯆꯠꯊꯍꯜꯂꯤ꯫ ꯆꯤꯡꯒꯤ ꯇꯣꯉꯥꯟ ꯇꯣꯉꯥꯟꯕ ꯃꯐꯝꯁꯤꯡꯗ ꯎꯄꯥꯜ ꯋꯥꯄꯥꯜꯁꯤꯡ ꯄꯥꯛꯇꯛꯅꯅ ꯀꯣꯛꯊꯣꯛꯇꯨꯅ ꯄꯣꯄꯤ ꯊꯥꯕ, ꯗ꯭ꯔꯒ ꯁꯨꯡꯕ ꯑꯃꯁꯨꯡ ꯌꯣꯟꯕꯒꯤ ꯊꯕꯛ ꯆꯠꯊꯗꯨꯅ ꯃꯅꯤꯄꯨꯔꯒꯤ ꯃꯤꯌꯥꯝ ꯈꯛꯇ ꯅꯠꯇꯅ ꯂꯩꯕꯥꯛ ꯑꯁꯤꯒꯤ ꯃꯤꯌꯥꯝꯕꯨ ꯗ꯭ꯔꯒꯀꯤ ꯃꯅꯥꯏ ꯑꯣꯏꯍꯟꯗꯨꯅ ꯇꯤꯟꯖꯪ ꯀꯥꯏꯖꯪꯂꯕ ꯉꯥꯛꯇ ꯑꯣꯏꯍꯜꯂꯛꯂꯤ꯫ ꯂꯣꯏꯅꯅ ꯗ꯭ꯔꯒ ꯀꯔꯕꯥꯔꯗꯒꯤ ꯐꯪꯂꯛꯄ ꯌꯥꯝꯂꯕ ꯁꯦꯟꯐꯝꯁꯤꯡꯅ ꯂꯥꯟ ꯈꯨꯠꯁꯨ ꯈꯨꯠꯂꯥꯏ ꯂꯩꯁꯤꯟꯕ ꯑꯃꯗꯤ ꯑꯔꯣꯟꯕ ꯂꯝꯕꯤ ꯖꯔꯃꯟ ꯑꯃꯁꯨꯡ ꯇꯥꯏꯒꯔ ꯔꯣꯗ ꯁꯦꯝꯕ ꯑꯃꯗꯤ ꯊꯣꯡꯅꯆꯤꯡꯕ ꯁꯦꯝꯒꯠ ꯁꯥꯒꯠꯄꯒꯤ ꯊꯕꯛꯁꯤꯡ ꯆꯠꯊꯕꯗ ꯂꯩꯉꯥꯛꯅ ꯈꯪꯂꯕꯁꯨ ꯈꯥꯡꯁꯤꯟꯅꯗꯅ ꯐ꯭ꯔꯤ ꯊꯥꯔꯤꯕꯒꯤ ꯃꯔꯝ ꯀꯔꯤꯒꯤꯅꯣ? ꯂꯣꯏꯅꯅ ꯏꯟꯗꯣ ꯃ꯭ꯌꯥꯟꯃꯥꯔ ꯉꯝꯈꯩꯗ ꯂꯣꯒꯤ ꯋꯥꯡꯃꯗ ꯏꯁꯤꯡ ꯏꯆꯥꯎꯒꯨꯝ ꯂꯦꯞꯇꯅ ꯆꯪꯁꯤꯜꯂꯛꯂꯤꯕ ꯆꯤꯡ ꯀꯨꯀꯤ-ꯖꯧꯒꯤ ꯃꯤꯑꯣꯏꯁꯤꯡꯅ ꯂꯝꯗꯝ ꯑꯁꯤꯒꯤ ꯌꯦꯜꯍꯧꯃꯤꯁꯤꯡꯗꯒꯤ ꯃꯁꯤꯡ ꯍꯦꯟꯒꯠꯂꯛꯄ ꯑꯃꯗꯤ ꯑꯦꯔꯤꯌꯥ ꯗꯣꯃꯤꯅꯦꯁꯟꯒꯤ ꯆꯥꯡ ꯍꯦꯟꯒꯠꯂꯛꯈꯤꯕꯗꯒꯤ ꯂꯩꯕꯥꯛ ꯊꯨꯒꯥꯏꯅꯕ ꯂꯥꯟꯗꯥꯕ ꯉꯝꯂꯛꯈꯤꯕꯅꯤ ꯍꯥꯏꯕꯁꯤ ꯁꯦꯟꯇ꯭ꯔꯦꯜ ꯒꯣꯚꯔꯟꯃꯦꯟꯠꯅ ꯈꯪꯂꯕꯁꯨ ꯈꯪꯁꯤꯟꯅꯗꯨꯅ ꯃꯈꯣꯏꯕꯨ ꯉꯥꯛ ꯁꯦꯟꯗꯨꯅ ꯊꯝꯂꯤꯕ ꯃꯈꯩ ꯂꯥꯟꯒꯤ ꯋꯥꯔꯣꯏꯁꯤꯟ ꯄꯨꯔꯛꯄ ꯉꯝꯂꯣꯏ꯫ ꯃꯅꯤꯄꯨꯔ ꯊꯨꯒꯥꯏꯅꯕ ꯂꯥꯟꯗꯥꯔꯛꯄ ꯋꯥꯊꯣꯛꯀꯤ ꯋꯥꯔꯣꯏꯁꯤꯟ ꯄꯨꯔꯛꯀꯦ ꯍꯥꯏꯔꯕꯗꯤ ꯂꯥꯟꯗꯥꯔꯛꯈꯤꯕꯁꯤꯡꯕꯨ ꯂꯥꯛꯁꯤꯟꯕ ꯑꯃꯗꯤ ꯃꯔꯥꯜꯒꯤ ꯃꯇꯨꯡ ꯏꯟꯅ ꯆꯩꯔꯥꯛ ꯄꯤꯌꯨ ꯍꯥꯏꯕ ꯀꯪꯂꯥ ꯄꯥꯎꯒꯤ ꯏꯗꯤꯇꯣꯔꯤꯌꯦꯜ ꯃꯌꯥꯝꯅ ꯊꯝꯖꯔꯤ꯫